ꯑꯩꯅ ꯅꯍꯥꯟ ꯁꯥꯈꯤꯕ ꯕꯦꯔꯥꯁꯦ ꯑꯁꯤ ꯄꯌꯥꯋꯥꯅꯦꯕ ꯄꯌꯥꯋꯥꯒꯤ ꯕꯦꯔꯥꯁꯤꯗꯤ ꯍꯥꯏꯐꯦꯠ ꯐꯖꯅ ꯀꯜꯂꯗꯕꯅꯤ ꯋꯥ ꯉꯥꯡꯅꯗꯕꯤꯗ ꯆꯍꯤ 3 ꯆꯠꯂꯗꯪ ꯑꯗꯣ ꯍꯦꯟꯅ ꯆꯠꯍꯟꯒꯦ ꯍꯥꯏꯔꯗꯤ ꯃꯌꯥꯏꯗ ꯑꯃꯨꯛꯇꯪ ꯋꯥꯆꯞ ꯑꯃ ꯂꯥꯛꯑꯗꯤ ꯍꯦꯟꯅ ꯀꯜꯂꯦꯕ ꯑꯗꯣ ꯋꯥꯆꯞ ꯑꯃ ꯁꯥꯡꯅ ꯂꯥꯛꯑꯒꯦ ꯑꯗꯨꯗ ꯆꯍꯤ 3ꯗꯤ ꯁꯤꯌꯣꯔꯅꯤ ꯉꯁꯥꯏꯅ wacap ama laksinduna numin ini changi nahan sagi bete wacap ama lang chakhadi kan bade hel ngasi wacap loina chapsan mangamani